ꯍꯧꯖꯤꯛꯇꯤ ꯄꯥꯠꯀꯤ ꯂꯥꯏꯔꯦꯝꯕꯅ ꯄꯤꯕꯤꯔꯛꯄ ꯈꯨꯗꯣꯞ ꯑꯗꯣ ꯑꯆꯝꯕ ꯈꯨꯗꯣꯞ ꯑꯃ ꯅꯠꯇꯦ, ꯊꯣꯛꯎ ꯍꯥꯏꯕ ꯈꯨꯗꯤꯡ ꯊꯣꯛꯄ ꯈꯨꯗꯣꯞ ꯌꯥꯏꯑꯣꯏꯕꯤꯅꯤ ꯍꯥꯏꯕ ꯒꯣꯔꯒꯣꯅ ꯈꯪꯂꯦ꯫ ꯑꯗꯨꯕꯨ ꯂꯨꯔꯤꯕꯗꯤ ꯈꯨꯗꯣꯞ ꯑꯁꯤꯒꯤ ꯃꯔꯝꯗ ꯀꯅꯥꯒꯤ ꯃꯐꯝꯗ ꯍꯥꯏꯗꯣꯛꯄ ꯌꯥꯗꯦ ꯍꯥꯏꯕ ꯋꯥꯐꯝ ꯑꯁꯤꯅꯤ꯫ ꯋꯥꯐꯝ ꯑꯁꯤꯕꯨ ꯀꯝꯗꯧꯅ ꯃꯃꯥꯒꯤ ꯃꯐꯝꯗ ꯂꯣꯠꯀꯗꯒꯦ? ꯀꯝꯗꯧꯅ ꯃꯃꯥꯗ ꯃꯤꯅꯝꯕ ꯉꯥꯡꯒꯗꯧꯔꯤ? ꯒꯣꯔꯒꯣꯟ ꯉꯁꯤ ꯐꯥꯎꯕꯗ ꯅꯣꯡꯃꯇꯁꯨ ꯃꯃꯥꯒꯤ ꯃꯐꯝꯗ ꯃꯤꯅꯝꯕ ꯉꯥꯡꯖꯔꯛꯇ꯭ꯔꯤ꯫ ꯑꯗꯨꯕꯨ ꯉꯁꯤꯗꯤ ꯃꯍꯥꯛ ꯃꯤꯅꯝꯕ ꯉꯥꯡꯗꯕ ꯌꯥꯃꯛ ꯌꯥꯔꯔꯣꯏ꯫ ꯈꯨꯗꯣꯞ ꯌꯥꯏꯑꯣꯏꯕꯤ ꯑꯁꯤꯅ ꯊꯣꯛꯎ ꯍꯥꯏꯕ ꯈꯨꯗꯤꯡ ꯊꯣꯛꯂꯕꯅꯤꯅ ꯑꯩꯗꯤ ꯀꯌꯥꯗ ꯅꯨꯡꯉꯥꯏꯔꯕ꯫ ꯑꯗꯨꯕꯨ ꯂꯨꯔꯤꯕꯗꯤ ꯏꯃꯥꯗ ꯐꯥꯎꯕ ꯍꯥꯏꯗꯣꯛꯄ ꯇꯝꯊꯣꯛꯄ ꯌꯥꯗꯕ ꯑꯁꯤꯅꯤꯅꯦ꯫ ꯀꯅꯥꯗꯁꯨ ꯈꯪꯍꯟꯕ ꯌꯥꯗꯕꯁꯤꯗꯅꯤꯅꯦ ꯅꯨꯡꯉꯥꯏꯇ꯭ꯔꯤꯕꯁꯤ꯫ ꯅꯨꯡꯉꯥꯏꯕꯁꯤꯁꯨ ꯏꯇꯣꯝꯇ ꯅꯨꯡꯉꯥꯏꯕ ꯌꯥꯔꯝꯗꯦ꯫ ꯉꯁꯤꯗꯤ ꯏꯃꯥꯗ ꯃꯤꯅꯝꯕ ꯉꯥꯡꯗꯕ ꯌꯥꯗ꯭ꯔꯦꯗꯅ꯫ ꯑꯌꯣ, ꯇꯟꯖꯥꯁꯤꯗ ꯂꯩꯁꯥꯕꯤ ꯑꯅꯤ ꯑꯃꯁꯨ ꯊꯦꯡꯅꯗꯧꯔꯦꯅꯦ ꯑꯩꯗꯤ꯫ ꯂꯣꯏꯔꯦꯍꯦ, ꯀꯗꯥꯏꯗꯅꯣ ꯃꯔꯨꯡ ꯑꯃꯗ ꯑꯃꯨꯛꯇ ꯂꯣꯠꯈꯤꯒꯦ꯫ ꯑꯃꯔꯣꯝꯗꯁꯨ ꯂꯝꯕꯤꯗ ꯂꯥꯛꯂꯤꯕꯤ ꯂꯩꯁꯥꯕꯤ ꯑꯅꯤ ꯑꯗꯨꯅ ꯒꯣꯔꯒꯣꯕꯨ ꯎꯔꯛꯂꯝꯃꯤ꯫ ꯅꯪꯕꯨ ꯌꯦꯡꯉꯣ, ꯒꯣꯔꯒꯣ ꯂꯥꯛꯏꯁꯦ꯫ ꯑꯩꯗꯤ ꯌꯥꯝ ꯇꯜꯂꯤꯕ ꯃꯥꯏ ꯃꯁꯛ ꯑꯁꯤ ꯎꯕꯗ ꯀꯤꯕ ꯑꯃ ꯌꯥꯎꯏ꯫ ꯀꯝꯗꯧꯅꯤ, ꯀꯔꯣꯝꯗ ꯆꯠꯀꯅꯤ? ꯑꯁꯨꯝ ꯇꯨꯃꯤꯟ ꯆꯠꯁꯤ ꯀꯩꯅꯣ? ꯅꯃꯤꯠꯇꯣ ꯃꯉꯣꯟꯗ ꯍꯦꯛ ꯌꯦꯡꯂꯨꯔꯅꯨ꯫ ꯃꯤ ꯀꯩꯁꯨ ꯇꯧꯗꯕꯅꯦ, ꯏꯀꯥꯏ ꯌꯥꯝ ꯊꯤꯕꯅꯦ꯫ ꯑయ్యో, ꯑꯁ ꯑꯃꯗꯤ ꯌꯥꯝ ꯐꯖꯔꯦꯗꯀꯣ, ꯌꯥꯝ ꯄꯥꯝꯃꯦ꯫ ꯑꯗꯨꯕꯨ ꯑꯩꯅ ꯀꯣꯏꯒꯦ ꯍꯥꯏꯔꯨꯕꯗ ꯌꯥꯔꯛꯄꯒꯤ ꯋꯥ ꯂꯩꯇꯦꯅꯦ꯫ ꯑꯩꯒꯤ ꯀꯣꯃꯥꯏꯁꯤ ꯁꯤꯟꯗ꯭ꯔꯤ ꯃꯈꯩ ꯌꯥꯔꯔꯣꯏ꯫ ꯑꯁꯨꯝ ꯆꯥꯛꯂꯒ ꯂꯦꯜꯂꯗꯕꯣꯠꯅꯤ ꯑꯩ꯫ ꯑꯩ ꯆꯦꯡ ꯃꯅꯥ ꯃꯁꯤꯡꯁꯤꯡꯗꯨ ꯑꯃꯨꯛ ꯀꯥꯎꯊꯣꯛꯂꯝ ꯇꯣꯛꯂꯔꯅꯤ꯫ ꯆꯠꯂꯒꯦ, ꯏꯃꯥꯅ ꯉꯥꯏꯔꯝꯂꯅꯤ, ꯀꯥꯟꯅꯔꯔꯣꯏ꯫ ꯃꯃꯩ ꯊꯪꯗꯗꯤ ꯒꯣꯔꯒꯣ ꯃꯌꯨꯝ ꯌꯧꯔꯛꯂꯦ꯫ ꯃꯃꯥ ꯂꯨꯈ꯭ꯔꯥꯕꯤꯅ ꯃꯆꯥꯕꯨ ꯅꯤꯁꯥ ꯊꯤꯅ ꯉꯥꯏꯗꯨꯅ ꯂꯩꯔꯝꯃꯤ꯫ ꯌꯨꯝꯗꯒꯤ ꯅꯣꯡꯃꯇꯁꯨ ꯃꯄꯥꯟ ꯊꯣꯛꯇꯕ ꯅꯪꯅ ꯀꯗꯥꯏ ꯌꯧꯅ ꯆꯠꯇꯅ ꯀꯅꯥꯗꯒꯤ ꯀꯔꯤꯕꯨ ꯅꯤꯔꯨꯔꯤꯕꯅꯣ? ꯅꯨꯃꯤꯗꯥꯡ ꯋꯥꯏ ꯑꯣꯏꯔꯛꯄꯁꯤꯗ ꯅꯤꯁꯥ ꯊꯤꯗꯅ ꯊꯣꯡꯒꯥꯟ ꯋꯥꯡꯃꯗ ꯊꯣꯛꯇꯅ ꯃꯊꯪ ꯃꯊꯪ ꯍꯪꯂꯨꯔꯕꯅꯤ ꯅꯪꯕꯨ꯫ ꯑꯉꯥꯎꯕꯁꯤꯗꯤ, ꯅꯪꯕꯨ ꯀꯔꯝ ꯊꯣꯛꯂꯗꯣꯏꯅꯣ? ꯑꯁ, ꯑꯩꯕꯨ ꯃꯥꯅ ꯊꯥꯖꯗ꯭ꯔꯤꯕꯁꯤ ꯌꯦꯡꯉꯨ꯫ ꯅꯤꯡꯊꯤꯅ ꯄꯣꯊꯥꯔꯒ ꯂꯩꯔꯝꯃꯣ ꯍꯥꯏꯔꯒ ꯀꯅꯥꯗ ꯑꯩꯕꯨ ꯍꯪꯂꯨꯔꯤꯕ? ꯀꯗꯥꯏꯗ ꯑꯃꯨꯛ ꯊꯤꯔꯨꯔꯤꯕꯅꯣ ꯍꯥꯏꯕ ꯄꯂꯦꯝ ꯅꯪꯕꯣ? ꯒꯣꯔꯒꯣꯅ ꯃꯥꯅ ꯄꯨꯔꯛꯄ ꯆꯦꯡ ꯑꯃꯗꯤ ꯑꯦꯟꯁꯥꯡ ꯑꯣꯏꯅꯅꯕ ꯃꯅꯥ ꯃꯁꯤꯡꯁꯤꯡ ꯑꯗꯨ ꯃꯃꯥꯗ ꯎꯠꯂꯝꯃꯤ꯫ ꯉꯁꯥꯏ ꯃꯈꯩꯗꯤ ꯂꯨꯈ꯭ꯔꯥꯕꯤ ꯑꯗꯨ ꯃꯆꯥꯒꯤꯗꯃꯛ ꯄꯥꯈꯠꯆꯈꯤꯕꯅ ꯃꯆꯥꯅ ꯀꯔꯤ ꯄꯨꯔꯛꯂꯤ ꯍꯥꯏꯕ ꯐꯥꯎꯕ ꯈꯪꯂꯝꯗꯦ꯫ ꯑꯁꯨꯛ ꯌꯥꯝꯕ ꯆꯦꯡ, ꯊꯣꯡꯅꯕ ꯃꯅꯥ ꯃꯁꯤꯡ ꯑꯁꯤꯗꯤ ꯅꯉꯣꯟꯗ ꯀꯔꯝꯕ ꯏꯃꯨꯡꯅ ꯄꯤꯔꯛꯏ? ꯌꯣꯝꯂꯛꯂꯤꯕ ꯐꯤ ꯑꯁꯤꯁꯨ ꯃꯃꯜ ꯌꯥꯝꯂꯕ ꯐꯤꯅꯤꯅꯦ꯫ ꯑꯩꯈꯣꯏ ꯈꯨꯜ ꯑꯁꯤꯗꯗꯤ ꯃꯁꯤ ꯄꯨꯝꯕ ꯅꯉꯣꯟꯗ ꯄꯤꯔꯛꯀꯗꯕ ꯏꯃꯨꯡ ꯂꯩꯇꯦ꯫ ꯂꯩꯕꯥꯛ ꯅꯤꯡꯊꯧꯒꯤ ꯑꯉꯝ ꯑꯊꯧꯁꯤꯡ ꯂꯥꯛꯂꯝꯕꯗ ꯂꯝꯕꯤꯗ ꯇꯥꯍꯧꯗꯅ ꯅꯪꯅ ꯈꯨꯜꯂꯛꯂꯕ꯭ꯔꯥ?
ꯑꯗꯨ ꯑꯣꯏꯔꯕꯗꯤ ꯆꯥꯔꯨ ꯊꯛꯂꯨꯕ ꯌꯥꯕ ꯅꯠꯇ꯭ꯔꯤ ꯏꯃꯥꯒꯤ ꯏꯕꯨꯡꯉꯣ ꯃꯈꯣꯏꯅ ꯁꯣꯏꯗꯅꯃꯛ ꯊꯤꯔꯛꯀꯅꯤ 이마다 너무따수 미남마 강디드나 아야 아도 아이가 시수 이마나 아이부 빵글 싸우레 니루부다미나 거리수 피닝로에 하유두다 미기든 니루부 이카이레 도범 캉드레 아숨 turen 마파는 팜라가 레이톡레니 니바 말라에 아이게 이따우 사나래 마는 삐르뻔이 뿜나마 아시 아이기 아와빠 뿜바 로이는 마는 삐그니 가리마타 와르가노 하이레마 아이 누아이레 ꯒꯣꯔꯒꯣꯒꯤ ꯋꯥ ꯇꯥꯕꯗ ꯃꯃꯥ ꯂꯨꯈ꯭ꯔꯥꯕꯤ ꯑꯗꯣ ꯌꯥꯝꯅ ꯉꯛꯂꯝꯃꯤ ꯑꯗꯨꯕꯨ ꯃꯄꯨꯛꯅꯤꯡ ꯊꯦꯝꯖꯤꯟꯕ ꯑꯣꯏꯅ ꯇꯥꯏꯕꯪ ꯃꯄꯨꯅ ꯃꯈꯣꯏꯒꯤ ꯑꯋꯥꯕ ꯎꯕꯤꯗꯨꯅ ꯃꯆꯥꯒꯤ ꯃꯔꯨꯞ ꯑꯣꯏꯅ ꯂꯥꯛꯂ ꯃꯥꯜꯂꯦ ꯈꯟꯖꯔꯝꯃꯤ ꯐꯔꯦ ꯇꯥꯏꯕꯪ ꯃꯄꯨꯅ ꯏꯃꯥ ꯏꯆꯥꯒꯤ ꯑꯋꯥꯕ ꯎꯕꯤꯗꯨꯅ ꯏꯆꯥꯒꯤ ꯃꯔꯨꯞ ꯑꯣꯏꯅ ꯂꯥꯛꯂꯦꯗꯅ